ꯐꯤꯗꯕꯦꯛ ꯆꯦꯅꯦꯜꯅ ꯇꯔꯥꯝꯅ ꯑꯣꯛꯁꯤꯟꯖꯕꯒ ꯂꯣꯏꯅꯅ ꯉꯁꯤ ꯗꯤꯁꯦꯝꯕꯔꯒꯤ ꯇꯥꯡ 15, ꯏꯪ ꯀꯨꯝꯖꯥ 2021, ꯌꯨꯝꯁꯀꯩꯁ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ UAE, United Arab ꯏꯃꯤꯔꯦꯠꯁꯅ ꯃꯥꯂꯦꯝꯒꯤ ꯏꯍꯥꯟ ꯍꯥꯟꯅ ꯄꯦꯄꯔꯂꯦꯁ ꯒꯚꯔꯟꯃꯦꯟꯠ ꯑꯣꯏꯈ꯭ꯔꯦ꯫ ꯗꯤꯖꯤꯇꯦꯜ ꯒꯚꯔꯟꯃꯦꯟꯠ ꯄ꯭ꯂꯦꯠꯐꯣꯔꯝꯗ ꯁꯥꯔꯚꯤꯁ ꯄꯨꯝꯅꯃꯛ ꯆꯠꯊꯔꯒꯅꯤ ꯍꯥꯏꯔꯤ꯫ ꯏꯟꯗꯣꯅꯦꯁꯤꯌꯥꯗ 7.5 ꯃꯦꯒꯅꯤꯇ꯭ꯌꯨꯗꯀꯤ ꯑꯀꯟꯕ ꯌꯨꯍꯔꯥ ꯍꯥꯈ꯭ꯔꯕꯒꯤ ꯃꯇꯨꯡꯗ ꯂꯩꯕꯥꯛ ꯁꯤꯟꯕ ꯊꯨꯡꯅ ꯁꯨꯅꯥꯃꯤ ꯂꯥꯛꯄ ꯌꯥꯏ ꯍꯥꯏꯕꯒꯤ ꯋꯥꯔꯅꯤꯡ ꯇꯧꯔꯛꯈ꯭ꯔꯦ꯫ ꯈꯥ ꯏꯟꯗꯣꯅꯦꯁꯤꯌꯥꯒꯤ ꯐ꯭ꯂꯣꯔꯦꯁ ꯑꯥꯏꯂꯦꯟꯗ ꯍꯥꯈꯤꯕ ꯑꯀꯟꯕ ꯌꯨꯍꯔꯥ ꯑꯁꯤꯗꯒꯤ ꯃꯤꯌꯥꯝ ꯄꯨꯝꯕ ꯑꯋꯥꯡꯕ ꯃꯐꯝꯗ ꯆꯦꯟꯈꯠꯅꯈ꯭ꯔꯦ꯫ Aduh, nanti. Ih, ay, alat naik. Ih, nanti saya takut sekali. S-500 anti aircraft missile ꯚꯥꯔꯠꯅ ꯏꯍꯥꯟ ꯍꯥꯟꯅ ꯂꯩꯕ ꯂꯩꯕꯥꯛ ꯑꯣꯏꯒꯗꯧꯔꯤ꯫ ꯔꯁꯤꯌꯥꯒꯤ ꯗꯦꯄꯨꯇꯤ ꯄ꯭ꯔꯥꯏꯝ ꯃꯤꯅꯤꯁꯇꯔ ꯌꯨꯔꯤ ꯕꯣꯔꯤꯁꯣꯚꯅ ꯑꯔꯣꯟꯕ ꯃꯑꯣꯡꯗ ꯗꯤꯜ ꯑꯁꯤ ꯆꯠꯊꯔꯤꯕꯅꯤ꯫ ꯃꯥꯂꯦꯝꯒꯤ ꯃꯤꯗꯤꯌꯥ ꯆꯦꯅꯦꯜꯁꯤꯡꯗ ꯄꯥꯎ ꯑꯁꯤꯕꯨ ꯃꯥꯏꯀꯩ ꯀꯌꯥꯗꯒꯤ ꯁꯟꯗꯣꯔꯛꯂꯤ꯫ ꯍꯥꯏꯔꯤꯕ ꯑꯦꯟꯇꯤ ꯑꯦꯌꯔꯀ꯭ꯔꯥꯐ ꯑꯁꯤ ꯃꯥꯂꯦꯝꯒꯤ ꯏꯍꯥꯟ ꯍꯥꯟꯅ ꯂꯩꯕ ꯂꯩꯕꯥꯛ ꯚꯥꯔꯠꯅ ꯑꯣꯏꯒꯗꯧꯔꯤꯕꯅꯤ꯫ ꯃꯍꯥꯔꯥꯁꯇ꯭ꯔꯗ ꯉꯔꯥꯡ ꯀꯣꯔꯣꯅꯥꯒꯤ ꯑꯅꯧꯕ ꯇꯝꯊꯤꯔꯕ ꯚꯦꯔꯤꯌꯟꯠ ꯑꯣꯃꯤꯀ꯭ꯔꯣꯟ ꯃꯤꯑꯣꯏ ꯅꯤꯄꯥꯟꯒꯤ ꯃꯁꯥꯗ ꯊꯦꯡꯅꯔꯦ ꯍꯥꯏꯅ ꯁ꯭ꯇꯦꯠ ꯍꯦꯜꯊ ꯗꯤꯄꯥꯔꯠꯃꯦꯟꯠꯀꯤ ꯆꯦꯔꯣꯜ ꯑꯃꯅ ꯈꯪꯍꯜꯂꯛꯂꯤ꯫ ꯍꯥꯏꯔꯤꯕ ꯃꯤꯑꯣꯏ ꯅꯤꯄꯥꯟ ꯑꯗꯨ ꯀꯣꯔꯣꯅꯥꯒꯤ ꯚꯦꯛꯁꯤꯟ ꯊꯤꯟꯈ꯭ꯔꯕ ꯃꯤꯑꯣꯏ ꯉꯥꯛꯇꯅꯤ꯫ ꯕꯦꯡꯀꯤꯡ ꯂꯣꯁ ꯑꯦꯃꯦꯟꯗꯃꯦꯟꯠ ꯕꯤꯜ 2021ꯒꯤ ꯃꯥꯌꯣꯛꯇ ꯋꯥꯀꯠ ꯐꯣꯡꯗꯣꯛꯂꯗꯨꯅ ꯂꯩꯕꯥꯛ ꯑꯁꯤꯒꯤ ꯕꯦꯡꯛꯀꯤ ꯊꯧꯃꯤ ꯂꯤꯁꯤꯡ ꯂꯤꯁꯤꯡꯅ ꯂꯥꯛꯂꯤꯕ ꯗꯤꯁꯦꯝꯕꯔꯒꯤ ꯇꯥꯡ 16 ꯑꯃꯁꯨꯡ 17ꯇ ꯅꯨꯃꯤꯠ ꯅꯤꯅꯤ ꯆꯨꯞꯅ ꯁ꯭ꯇ꯭ꯔꯥꯏꯛ ꯆꯠꯊꯒꯗꯧꯔꯤ꯫ ꯌꯨꯅꯥꯏꯇꯦꯗ ꯐꯣꯔꯝ ꯑꯣꯐ ꯕꯦꯡꯛ ꯌꯨꯅꯤꯌꯟꯒꯤ ꯕꯦꯅꯔ ꯃꯈꯥꯗ ꯁ꯭ꯇ꯭ꯔꯥꯏꯛ ꯑꯁꯤ ꯕꯦꯡꯛꯁꯤꯡꯕꯨ ꯄ꯭ꯔꯥꯏꯚꯦꯇꯥꯏꯖꯦꯁꯟ ꯇꯧꯕꯒꯤ ꯃꯥꯌꯣꯛꯇ ꯆꯠꯊꯒꯗꯧꯔꯤꯕꯅꯤ ꯍꯥꯏꯔꯤ꯫ ꯒꯨꯔꯨꯒ꯭ꯔꯥꯝꯒꯤ ꯃꯐꯝ ꯈꯔꯗ ꯅꯃꯥꯖ ꯁꯣꯟꯕꯗ ꯍꯤꯟꯗꯨꯠꯇꯕꯥꯗꯤ ꯁꯪꯁꯊꯥ ꯈꯔꯅ ꯑꯀꯟꯕ ꯑꯊꯤꯡꯕ ꯊꯝꯂꯛꯂꯤ꯫ ꯃꯐꯝ ꯈꯔꯗꯗꯤ ꯑꯍꯥꯡꯕ ꯃꯐꯝꯗ ꯅꯃꯥꯖ ꯁꯣꯟꯕꯗ ꯂꯩꯉꯥꯛꯅ ꯑꯊꯤꯡꯕ ꯊꯝꯂꯛꯈ꯭ꯔꯦ꯫ ꯃꯔꯨꯑꯣꯏꯅ ꯖꯨꯃꯥꯒꯤ ꯅꯃꯥꯖꯄꯨ ꯒꯨꯔꯨꯒ꯭ꯔꯥꯝꯒꯤ ꯃꯐꯝ ꯈꯔꯗ ꯑꯀꯟꯕ ꯑꯊꯤꯡꯕ ꯑꯃꯁꯨꯡ ꯑꯌꯦꯠꯄ ꯂꯩꯔꯛꯈꯤꯕꯅꯤ꯫ ꯐꯤꯚꯝ ꯑꯁꯤꯗ ꯒꯨꯔꯨꯒ꯭ꯔꯥꯝꯒꯤ ꯃꯨꯁꯜꯃꯥꯟꯁꯤꯡꯅ ꯁꯨꯄ꯭ꯔꯤꯝ ꯀꯣꯔꯠꯇ ꯆꯪꯖꯗꯨꯅ ꯋꯥꯌꯦꯜ ꯅꯤꯖꯒꯗꯧꯔꯤ꯫ Council of Secondary Education Manipur, ꯀꯣꯁꯦꯝꯅ class 11 ꯑꯃꯁꯨꯡ ꯀ꯭ꯂꯥꯁ 12ꯀꯤ ꯑꯦꯛꯖꯥꯃꯤꯅꯦꯁꯟ ꯑꯦꯄ꯭ꯔꯤꯜꯒꯤ ꯐꯥꯔꯁ ꯋꯤꯛꯇꯒꯤ ꯑꯣꯏꯔꯕ ꯌꯥꯏ ꯍꯥꯏꯅ ꯀꯣꯁꯦꯝꯒꯤ ꯃꯥꯏꯀꯩꯗꯒꯤ ꯊꯣꯔꯛꯄ ꯆꯦꯔꯣꯜ ꯑꯃꯅ ꯈꯪꯍꯜꯂꯛꯂꯤ꯫ ꯍꯧꯈꯤꯕ ꯑꯣꯛꯇꯣꯕꯔ ꯇꯥꯡ 31ꯗ ꯄꯥꯡꯊꯣꯛꯈꯤꯕ Lower and Upper Primary TET ꯄꯔꯤꯈꯥꯒꯤ ꯔꯤꯖꯜꯠ ꯉꯁꯤ ꯑꯌꯨꯛ ꯄꯨꯡ 11ꯗꯒꯤ ꯑꯣꯟꯂꯥꯏꯟꯒꯤ ꯈꯨꯠꯊꯥꯡꯗ ꯐꯪꯂꯒꯅꯤ꯫ ꯀꯦꯟꯗꯤꯗꯦꯠꯁꯤꯡꯅ ꯃꯁꯥ ꯃꯁꯥꯒꯤ ꯑꯦꯄ꯭ꯂꯤꯀꯦꯁꯟ ꯅꯝꯕꯔ ꯑꯃꯁꯨꯡ ꯄꯥꯁꯋꯥꯔꯗ ꯍꯥꯞꯇꯨꯅ https://ssa.assam.gov.inꯗ ꯂꯣꯒꯏꯟ ꯇꯧꯔꯒ ꯃꯈꯣꯏꯒꯤ ꯁ꯭ꯀꯣꯔ ꯗꯥꯎꯟꯂꯣꯗ ꯇꯧꯕ ꯌꯥꯒꯅꯤ ꯍꯥꯏꯔꯤ꯫ ꯒꯨꯋꯥꯍꯥꯇꯤ ꯌꯨꯅꯤꯚꯔꯁꯤꯇꯤꯒꯤ ꯃꯍꯩꯔꯣꯏ 15ꯃꯨꯛ ꯀꯣꯚꯤꯗ ꯄꯣꯖꯤꯇꯤꯚ ꯑꯣꯏꯕꯗꯒꯤ ꯅꯨꯃꯤꯠ 5ꯅꯤ ꯌꯨꯅꯤꯚꯔꯁꯤꯇꯤ ꯊꯤꯡꯖꯤꯟꯈ꯭ꯔꯦ꯫ ꯒꯨꯔꯨꯒ꯭ꯔꯥꯝꯗ ꯑꯍꯥꯡꯕ ꯃꯐꯝꯗ ꯃꯨꯁꯂꯤꯝꯁꯤꯡꯅ ꯖꯨꯃꯥ ꯁꯣꯟꯕꯒꯤ ꯑꯀꯟꯕ ꯑꯊꯤꯡꯕ ꯊꯝꯂꯛꯄꯒꯤ ꯆꯌꯦꯠꯅꯕ ꯂꯩꯔꯤꯉꯩ ꯑꯃ ꯍꯦꯛꯅ ꯑꯁꯥꯝꯗ ꯑꯧꯔꯪꯒꯖꯦꯕ ꯑꯃꯁꯨꯡ ꯀꯥꯃꯈ꯭ꯌꯥ ꯃꯟꯗꯤꯔꯒꯤ ꯆꯌꯦꯠꯅꯕ ꯌꯥꯝꯅ ꯀꯜꯂꯤꯉꯩꯁꯤꯗ ꯑꯁꯥꯝꯒꯤ ꯍꯤꯟꯗꯨꯠꯇꯕꯥꯗꯤ ꯅꯦꯇꯥ ꯁꯇ꯭ꯌꯔꯟꯖꯟ ꯕꯣꯔꯥꯅ ꯑꯁꯥꯝꯗ ꯃꯇꯝ 5ꯒꯤ ꯑꯖꯥꯟ ꯂꯥꯎꯗ ꯁ꯭ꯄꯤꯀꯔꯗ ꯂꯥꯎꯕ ꯑꯃ ꯍꯦꯛꯅ ꯑꯍꯥꯡꯕ ꯃꯐꯝꯗ ꯅꯃꯥꯖ ꯁꯣꯟꯕ ꯌꯥꯝꯅ ꯌꯥꯡꯅ ꯊꯤꯡꯖꯤꯟꯅꯕ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯥꯒꯤ ꯃꯐꯝꯗ ꯍꯥꯏꯖꯔꯛꯈ꯭ꯔꯦ꯫ ꯑꯖꯥꯟ ꯂꯥꯎꯕꯗ ꯂꯥꯎꯗ ꯁ꯭ꯄꯤꯀꯔ ꯁꯤꯖꯤꯟꯅꯕꯗ ꯃꯤꯑꯣꯏ ꯀꯌꯥꯒꯤ ꯃꯦꯟꯇꯦꯜ ꯗꯤꯁꯇꯔꯕ ꯑꯣꯏ ꯍꯥꯏꯗꯨꯅꯁꯨ ꯁꯇ꯭ꯌꯔꯟꯖꯟ ꯕꯣꯔꯥꯅ ꯍꯥꯏꯔꯛꯈ꯭ꯔꯦ꯫ ꯀꯔꯤꯒꯨꯝꯕ ꯂꯥꯎꯗ ꯁ꯭ꯄꯤꯀꯔꯗ ꯑꯖꯥꯟ ꯂꯥꯎꯕ ꯑꯃꯁꯨꯡ ꯑꯍꯥꯡꯕ ꯃꯐꯝꯗ ꯅꯃꯥꯖ ꯁꯣꯟꯕ ꯊꯤꯡꯗ꯭ꯔꯒꯗꯤ ꯍꯤꯟꯗꯨꯁꯤꯡꯁꯨ ꯂꯝꯕꯤ ꯂꯝꯖꯥꯎꯗ ꯐꯣꯡꯅ ꯀꯤꯔꯇꯣꯟꯅꯆꯤꯡꯕ ꯄꯥꯡꯊꯣꯛꯀꯅꯤ ꯍꯥꯏꯈ꯭ꯔꯦ꯫ ꯉꯁꯤ ꯅꯨꯡꯊꯤꯜ ꯄꯨꯡ 5 ꯇꯥꯕ ꯃꯇꯝꯗ ꯗ ꯀꯜꯆꯔꯦꯜ ꯐꯣꯔꯝ ꯃꯅꯤꯄꯨꯔꯅ ꯊꯧꯕꯨ ꯑꯣꯏꯗꯨꯅ ꯒꯧꯍꯥꯇꯤꯗ ꯂꯩꯕ ꯍꯣꯇꯦꯜ ꯀꯜꯄꯗ ꯃꯩꯁꯅꯥꯝ ꯚꯒꯠꯅ ꯏꯕ ꯑꯄꯥꯏꯕ ꯇꯥꯡꯒꯣꯏ ꯃꯤꯡꯊꯣꯟꯕ ꯁꯩꯔꯦꯡ ꯂꯥꯏꯔꯤꯛ ꯑꯃ ꯐꯣꯡꯒꯗꯧꯔꯤ꯫ ꯊꯧꯔꯝ ꯑꯁꯤꯗ ꯄ꯭ꯔꯣꯐꯦꯁꯔ H ꯕꯤꯍꯥꯔꯤꯅ ꯊꯧꯔꯝ ꯃꯄꯨ, ꯄ꯭ꯔꯣꯐꯦꯁꯔ ꯔꯥꯖꯦꯟ ꯇꯣꯏꯖꯣꯝꯕꯅ ꯑꯊꯣꯏꯕ ꯂꯦꯡꯕꯤꯔꯛꯄ ꯑꯣꯏꯕꯒ ꯁꯔꯨꯛ ꯌꯥꯒꯅꯤ, ꯑꯗꯨꯒ ꯅꯥꯎꯔꯦꯝ ꯑꯃꯨꯌꯥꯏꯃꯅ ꯂꯥꯏꯔꯤꯛꯀꯤ ꯃꯔꯝꯗ ꯋꯥ ꯉꯥꯡꯒꯅꯤ ꯍꯥꯏꯅ ꯐꯣꯔꯝꯒꯤ ꯖꯦꯅꯔꯦꯜ ꯁꯦꯀ꯭ꯔꯦꯇꯔꯤ ꯈꯦꯇ꯭ꯔꯤ ꯔꯥꯖꯟꯅ ꯊꯥꯗꯣꯔꯛꯄ ꯆꯦꯔꯣꯜ ꯑꯃꯅ ꯍꯥꯏꯔꯤ꯫ ꯉꯔꯥꯡ ꯅꯨꯡꯊꯤꯜ ꯋꯥꯏꯔꯝꯗ ꯀꯁꯥꯔꯒꯤ ꯂꯈꯤꯄꯨꯔ ꯁꯕ ꯗꯤꯕꯤꯖꯟꯒꯤ ꯃꯅꯨꯡ ꯆꯟꯅ ꯂꯩꯕ ꯄꯣꯏꯅꯥꯄꯨꯜꯗ ꯃꯩ ꯆꯥꯛꯄꯒꯤ ꯊꯧꯗꯣꯛ ꯑꯃ ꯊꯣꯛꯈ꯭ꯔꯦ꯫ ꯆꯥꯛꯈꯠꯂꯛꯂꯤꯕ ꯃꯩꯔꯤꯗꯨ ꯎꯕꯗꯒꯤ ꯃꯤꯌꯥꯝ ꯍꯨꯞꯅ ꯆꯦꯟꯁꯤꯟꯅꯈꯤ ꯑꯃꯁꯨꯡ ꯂꯈꯤꯄꯨꯔꯒꯤ ꯐꯥꯌꯔ ꯁꯥꯔꯚꯤꯁ ꯁ꯭ꯇꯦꯁꯟꯗ ꯄꯥꯎ ꯄꯤꯈꯤ꯫ ꯂꯥꯏꯕꯛ ꯊꯤꯕꯗꯤ ꯐꯥꯌꯔ ꯁꯥꯔꯚꯤꯁ ꯊꯨꯡꯂꯕ ꯃꯇꯝꯗ ꯌꯨꯝ ꯑꯗꯨ ꯇꯥꯡꯒꯣꯏ ꯇꯥꯅ ꯆꯥꯛꯈꯤ꯫ ꯌꯨꯝ ꯑꯁꯤ ꯄꯣꯏꯅꯥꯄꯨꯜꯒꯤ ꯃꯅꯣꯖ ꯀꯣꯏꯔꯤꯒꯤ ꯌꯨꯝꯅꯤ꯫ ꯈꯔ ꯁꯥꯐꯔꯤꯕꯗꯤ ꯀꯅꯥꯒꯨꯝꯕ ꯑꯃꯠꯇꯁꯨ ꯑꯁꯣꯛ ꯑꯄꯟ ꯌꯥꯎꯍꯧꯗ꯭ꯔꯦ ꯍꯥꯏꯔꯤ꯫ ꯁꯥꯟꯅꯕꯨꯡꯒꯤ ꯄꯥꯎ꯫ ꯏꯟꯗꯤꯌꯥ ꯑꯃꯁꯨꯡ ꯁꯥꯎꯠ ꯑꯐ꯭ꯔꯤꯀꯥꯒ ꯁꯥꯟꯅꯒꯗꯕ ꯇꯦꯁ ꯃꯦꯆ ꯑꯗꯨꯗ ꯚꯥꯏꯁ ꯀꯦꯞꯇꯦꯟ ꯔꯣꯍꯤꯠ ꯁꯔꯃꯥꯕꯨ ꯏꯟꯗꯤꯌꯥꯒꯤ ꯇꯤꯝ ꯂꯤꯁꯇꯒꯤ ꯌꯥꯎꯗ꯭ꯔꯦ꯫ ꯃꯨꯝꯕꯥꯏꯗ ꯆꯠꯊꯔꯤꯕ ꯇ꯭ꯔꯦꯅꯤꯡ ꯁꯦꯁꯟ ꯑꯁꯤꯗ ꯁꯤꯡꯂꯤ ꯁꯤꯡꯖꯥꯎ ꯊꯣꯛꯈꯤꯕꯗꯒꯤ BCCIꯅ ꯔꯥꯏꯠ ꯍꯦꯟ ꯕꯦꯠꯁꯃꯦꯟ ꯄ꯭ꯔꯤꯌꯥꯡ ꯄꯟꯆꯥꯜꯕꯨ ꯃꯍꯨꯠ ꯁꯤꯟꯈ꯭ꯔꯦ꯫ ꯍꯥꯏꯔꯤꯕ ꯃꯦꯆ ꯑꯗꯨ ꯗꯤꯁꯦꯝꯕꯔꯒꯤ ꯇꯥꯡ 26ꯇ ꯍꯧꯒꯗꯕꯅꯤ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯑꯃꯨꯛꯀ ꯍꯟꯅ ꯏꯀꯥꯏ ꯈꯨꯝꯅꯖꯔꯤ ꯑꯃꯁꯨꯡ ꯆꯦꯅꯦꯜ ꯑꯁꯤꯕꯨ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ꯫